ꯋꯥꯡ ꯆꯥꯎꯔꯕ ꯅꯨꯄꯥ ꯑꯃꯅꯤ ꯍꯥꯏꯕꯗ ꯅꯣꯞꯇ꯭ꯔꯕ ꯉꯧꯔꯣꯛ ꯉꯧꯔꯕ ꯅꯨꯄꯥꯗꯨ ꯍꯨꯃꯥꯡ ꯇꯥꯕ ꯃꯈꯩ ꯆꯦꯜꯂꯤ ꯂꯝꯕꯤꯗꯨꯗ꯫ ꯁꯨꯝ ꯆꯦꯜꯂꯝꯕꯗꯒꯤ ꯂꯦꯞꯇꯨꯅ ꯃꯈꯨꯠꯇ ꯄꯥꯏꯔꯛꯂꯤꯕ ꯏꯁꯤꯡ ꯕꯇꯜꯗꯨꯗ ꯌꯥꯎꯔꯤꯕ ꯏꯁꯤꯡꯗꯨ ꯈꯖꯤꯛ ꯊꯛꯏ꯫ ꯑꯗꯨꯒ ꯃꯀꯣꯛꯇ ꯇꯞꯅ ꯇꯞꯅ ꯍꯩꯗꯨꯅ ꯃꯁꯝ ꯈꯖꯤꯛ ꯁꯥꯡꯕꯗꯨ ꯈꯖꯤꯛ ꯍꯥꯏ꯫ ꯅꯨꯄꯤ ꯃꯆꯥꯗꯨ ꯉꯁꯥꯏꯗꯒꯤ ꯌꯦꯡꯂꯝꯕꯗꯨ ꯆꯪꯂꯛꯂꯒ, "ꯗꯥꯉꯥꯟꯕ!" ꯅꯣꯡꯊꯥꯡꯉꯥꯟꯕꯗꯨ ꯂꯩꯊꯣꯔꯛꯏ꯫ ꯅꯨꯡꯁꯤꯅ, "ꯗꯥꯉꯥꯟꯕ, ꯋꯥꯕ꯭ꯔꯣ?" ꯅꯣꯡꯊꯥꯡ ꯅꯣꯛꯂꯒ, "ꯋꯥꯗꯦꯗ꯫" "ꯑꯩꯗꯤ ꯋꯥꯏꯌꯦ꯫" "ꯅꯪꯕꯨ ꯇ꯭ꯌꯨꯁꯟ ꯆꯠꯇꯣꯏ ꯅꯠꯇ꯭ꯔꯣ?" "ꯑꯧ, ꯆꯠꯇꯣꯏꯅꯦ꯫" "ꯑꯣꯏꯃꯥ, ꯑꯗꯨꯗꯤ ꯍꯜꯂꯣꯗꯅ꯫ ꯍꯣꯕꯦ ꯍꯣꯕꯦ ꯆꯠꯂꯗꯤ ꯋꯥꯔꯅꯤꯌꯦ꯫" "ꯅꯪꯗꯤ ꯍꯟꯈꯤꯔꯣꯏꯗ꯭ꯔꯣ?" "ꯉꯥꯏꯍꯥꯛ ꯋꯥꯠꯂꯤ꯫" "ꯑꯩꯁꯨ ꯉꯥꯏꯍꯥꯛ ꯋꯥꯠꯂꯤꯌꯦ꯫" "ꯅꯪꯕꯨ ꯋꯥꯏꯗꯥꯏꯅꯦ?" "ꯋꯥꯕꯨꯗꯤ ꯋꯥꯏꯌꯦ꯫" "ꯑꯗꯨꯗꯤ ꯍꯜꯂꯣꯗꯅ꯫" "ꯍꯟꯈꯤꯔꯣꯏ꯫" ꯅꯣꯡꯊꯥꯡꯗꯨ ꯑꯃꯨꯛ ꯆꯦꯟꯕ ꯍꯧꯏ꯫ "ꯗꯥꯉꯥꯟꯕ, ꯅꯪꯁꯦ ꯌꯣꯠꯂꯣ?" "ꯀꯩꯅꯣ, ꯃꯤꯕꯨ ꯌꯣꯠꯂꯣ ꯍꯥꯏꯁꯤꯕꯣ?" "ꯅꯠꯇꯦ, ꯅꯠꯇꯕ ꯃꯥꯜꯂꯦꯍꯦ꯫" "ꯀꯩꯅꯣ ꯅꯪ ꯇꯧꯔꯤꯗꯨꯕꯣ?" "ꯗꯥꯉꯥꯟꯕꯗꯤ ꯋꯥꯏ ꯁꯨꯡꯍꯥꯏ ꯍꯥꯏꯗꯅ, ꯑꯗꯨꯗ ꯁꯨꯝ ꯌꯣꯠꯅꯒ ꯁꯥꯕ ꯄꯥꯔꯠ ꯃꯥꯟꯕ꯫" ꯅꯣꯡꯊꯥꯡ ꯅꯣꯛꯂꯛꯏ꯫ ꯃꯥꯒꯤ ꯑꯗꯨꯒꯨꯝꯕ ꯔꯥꯁꯤ ꯂꯩꯕ ꯃꯤꯅꯣꯛꯇꯨꯗꯅꯤ ꯅꯨꯡꯁꯤꯅ ꯑꯃꯨꯛ ꯑꯃꯨꯛ ꯍꯥꯏꯐꯝ ꯈꯪꯖꯤꯜꯂꯛꯇ꯭ꯔꯤꯕꯁꯤ꯫ "ꯑꯁ, ꯑꯗꯨꯃꯥꯏꯅ ꯅꯣꯛꯂꯛꯀꯅꯣ꯫" "ꯀꯩꯒꯤ?" "ꯐꯖꯩ ꯍꯥꯏꯒꯦ ꯇꯧꯕꯅꯤꯗ꯫" "ꯑꯗꯨꯕꯨꯗꯤ ꯑꯩꯅꯤꯗꯅ꯫" "ꯑꯗꯣ ꯑꯇꯩꯒꯤ ꯃꯃꯥꯡꯗꯗꯤ ꯅꯣꯛꯂꯨꯅꯨꯀꯣ꯫" "ꯀꯩꯒꯤ?" "ꯑꯩꯃ, ꯅꯪꯁꯤꯗꯤ ꯌꯥꯝ ꯄꯪꯉꯤꯅ꯫ ꯃꯤꯅ ꯉꯥꯎꯔꯛꯂꯗꯤ ꯅꯪ ꯁꯥꯟꯅꯕꯒ ꯇꯣꯛꯈ꯭ꯔꯣ, ꯅꯆꯥ ꯄꯝꯂꯒ ꯂꯩꯔꯦ꯫" "ꯑꯁ, ꯅꯪꯁꯤꯗꯤ꯫" ꯅꯨꯡꯁꯤꯗꯨ ꯋꯥꯕꯅꯗꯤ ꯂꯣꯏꯔꯕꯅꯤ ꯃꯁꯤꯒꯤ ꯌꯣꯠꯀꯤ ꯅꯨꯄꯥꯁꯤꯒꯤ ꯃꯇꯨꯡ ꯏꯟꯅꯕꯗ꯫ ꯅꯨꯡꯁꯤ ꯁꯥꯎꯒꯠꯂꯒ, "ꯗꯥꯉꯥꯟꯕ!" "ꯑꯣꯏꯃ, ꯀꯩꯗꯧꯔꯒꯦ ꯑꯃꯨꯛ ꯂꯩꯍꯧꯔꯤꯁꯤꯅ?" "ꯀꯩꯅꯣ ꯑꯗꯨꯛ ꯀꯟꯅ ꯆꯦꯜꯂꯤꯗꯨꯕꯣ? ꯁꯤꯗꯣꯔꯦ ꯅꯪ ꯇꯥꯟꯅꯕꯗ ꯑꯩꯗꯤ꯫" "ꯂꯩꯍꯧꯔꯣ ꯑꯗꯨꯗꯤ꯫" "ꯗꯥꯉꯥꯟꯕ, ꯉꯥꯏꯈꯣ ꯍꯥꯏꯔꯒ, ꯆꯠꯃꯤꯟꯅꯁꯦ ꯍꯥꯏꯕꯅꯦ꯫" ꯅꯣꯡꯊꯥꯡ ꯆꯠꯂꯝꯕꯗꯨ ꯆꯞ ꯂꯦꯞꯄꯤ꯫ ꯅꯨꯡꯁꯤ ꯅꯣꯛꯇꯨꯅ, "ꯉꯥꯏꯍꯥꯛ ꯂꯦꯞꯁꯦ ꯍꯥꯏꯔꯣ?" "ꯃꯣꯏꯁꯤꯗꯤ꯫" ꯅꯨꯡꯁꯤ ꯅꯣꯡꯊꯥꯡꯒꯤ ꯃꯀꯣꯛꯇ ꯍꯠꯂꯤ꯫ ꯅꯣꯡꯊꯥꯡ ꯁꯥꯎꯅ, "ꯀꯩꯅꯣ? ꯅꯥꯏꯅꯦ꯫" "ꯑꯗꯨꯅꯤ꯫" "ꯅꯪꯁꯤꯗꯤ꯫" "ꯅꯪ ꯂꯩꯍꯧꯔꯣ꯫" "ꯅꯕꯨꯛ ꯐꯠꯇꯕ ꯇꯧꯅꯣ, ꯍꯤꯡꯆꯥꯕꯧ꯫" ꯆꯠꯂꯝꯕ ꯅꯨꯄꯥꯗꯨ ꯆꯞ ꯂꯦꯞꯄꯤ꯫ "ꯀꯩꯕ? ꯀꯩꯕ ꯍꯧꯖꯤꯛꯀꯤꯗꯣ?" ꯅꯨꯡꯁꯤ ꯃꯌꯥ ꯏꯍꯤ ꯍꯤꯒꯠꯂꯒ, "ꯐꯥꯒꯤ ꯁꯨꯝ ꯇꯧꯕꯅꯦꯕ꯫" ꯅꯣꯡꯊꯥꯡ ꯁꯥꯎꯅ ꯒꯝ ꯒꯝ ꯆꯠꯂꯤ꯫ ꯅꯨꯡꯁꯤ ꯀꯂꯥꯛ ꯏꯇꯦꯟ ꯇꯦꯟꯈꯩ ꯇꯥꯟꯅꯔꯛꯏ꯫ "ꯌꯨꯝꯁꯨ ꯌꯧꯔꯦ, ꯂꯩꯍꯧꯔꯣꯀꯣ꯫" ꯅꯨꯡꯁꯤ ꯕꯤꯠ ꯂꯩꯇꯅ, "ꯍꯣꯏ꯫" ꯅꯣꯡꯊꯥꯡ ꯃꯤꯁꯨꯝ ꯍꯩꯕ ꯃꯤꯅꯣꯛꯇꯨ ꯅꯣꯛꯁꯜꯂꯝꯂꯒ ꯆꯠꯈ꯭ꯔꯦ꯫ ꯅꯨꯡꯁꯤ ꯅꯣꯛꯃꯤ ꯅꯣꯛꯃꯤ ꯋꯥꯈꯜꯗ ꯈꯜꯂꯤ, "ꯃꯥꯒꯤ ꯑꯁꯤꯒꯤ ꯃꯤꯅꯣꯛꯁꯤꯗꯅꯤ ꯑꯩꯅ ꯄꯨꯇꯨꯞ ꯄꯨꯇꯨꯞ ꯀꯦꯜꯂꯤꯁꯦ꯫" "ꯀꯩꯅꯣ ꯀꯦꯜꯂꯤꯕꯣ?" ꯈꯜꯂꯝꯕ ꯋꯥꯈꯜ ꯀꯥꯏꯈ꯭ꯔꯦ꯫ ꯁꯧꯔꯥꯡꯅꯅ ꯂꯩꯊꯣꯔꯛꯏ꯫ "ꯅꯪ ꯑꯣꯏꯔꯦ꯫ ꯏꯕꯨꯡꯉꯣ, ꯅꯪꯅ ꯑꯩꯉꯣꯟꯗ ꯌꯦꯠꯄꯁꯤ ꯌꯦꯠꯂꯤꯗꯀꯣ꯫ ꯃꯤꯅ ꯉꯥꯏꯍꯥꯛꯇꯪ ꯋꯥꯈꯜ ꯅꯨꯡꯉꯥꯏꯒꯦ ꯇꯧꯕꯁꯤꯐꯥꯎꯗ ꯍꯦꯛ ꯅꯨꯡꯉꯥꯏꯐꯝ ꯈꯪꯍꯟꯗꯦꯕ꯫" ꯗꯦꯅꯤꯌꯦꯜꯅ, "ꯇ꯭ꯌꯨꯁꯟ ꯊꯦꯡꯗ꯭ꯔꯤꯕꯣ?" ꯅꯨꯡꯁꯤ ꯀꯥꯛꯅ, "ꯀꯩꯗꯧꯔꯒꯦꯗꯣ? ꯅꯪꯅ ꯑꯩ ꯑꯁꯨꯛ ꯌꯥꯝ ꯄꯥꯝꯅꯔꯤꯁꯤꯅ ꯀꯩꯒꯤ? ꯅꯠꯇꯦ, ꯅꯪꯕꯨ ꯅꯊꯧꯒ ꯑꯝꯇ ꯂꯩꯖꯗ꯭ꯔꯕꯣ?" ꯑꯃꯨꯛꯁꯨ ꯁꯥꯎꯅ ꯍꯥꯏꯔꯛꯏ, "ꯑꯌꯨꯛꯁꯤꯗ ꯅꯪ ꯎꯔꯗꯤ ꯗꯥꯎꯒ ꯌꯥꯗꯧ ꯃꯥꯟꯗꯦ꯫" ꯑꯁꯤ ꯍꯥꯏꯔꯝꯂꯒ ꯆꯪꯈꯤ꯫ ꯗꯦꯅꯤꯌꯦꯜ ꯃꯆꯤꯟꯗꯨ ꯆꯤꯡꯈꯠꯂꯒ ꯍꯥꯏꯐꯦꯠ ꯅꯣꯛꯏ, ꯑꯗꯨꯒ ꯑꯈꯥꯕ ꯃꯤꯅꯣꯛ ꯅꯣꯛꯇꯨꯅ ꯅꯣꯡꯊꯥꯡ ꯉꯥꯟꯕꯒꯤ ꯌꯨꯝꯂꯣꯝꯗ ꯌꯦꯡꯉꯤ꯫ ꯅꯨꯡꯁꯤ ꯃꯌꯨꯝꯗ ꯆꯪꯉꯛꯇꯨꯅ, "ꯃꯁꯛ ꯁꯛꯇꯥꯗꯨꯒ ꯃꯥꯡꯗ ꯂꯦꯞꯄꯛꯄꯁꯤꯗꯤ ꯑꯦꯂꯔꯖꯤꯒ ꯇꯧꯏ꯫ ꯏꯀꯥꯏꯕꯁꯨ ꯈꯪꯗꯦ, ꯃꯥꯏ ꯊꯥꯕ ꯍꯥꯏꯁꯤꯅꯤ꯫" ꯊꯕꯥꯅ, "ꯍꯩ, ꯀꯔꯤꯅꯣ ꯅꯪꯅ ꯏꯁꯧꯒ ꯇꯧꯔꯤꯗꯣ? ꯕꯦꯝꯃ, ꯅꯪꯇ ꯉꯥꯡꯅꯕꯗ ꯑꯩꯁꯨ ꯁꯤꯗꯣꯔꯦ꯫ ꯇ꯭ꯌꯨꯁꯟ ꯆꯠꯂꯨ ꯍꯥꯏꯅꯤ꯫ ꯇ꯭ꯌꯨꯁꯟ ꯑꯣꯖꯥꯗ ꯂꯥꯏꯔꯤꯛꯅ ꯊꯣꯡꯕꯣꯏꯅ ꯈꯔ ꯇꯥꯟꯊꯣꯔꯛꯀꯅꯤ꯫ ꯑꯃꯗ ꯑꯃꯨꯛ ꯆꯠꯍꯟꯅꯤ, ꯍꯣꯃꯣ ꯃꯥꯜꯂꯤ ꯑꯃꯨꯛ ꯍꯥꯏ꯫ ꯍꯟꯗꯛ ꯏꯊꯥ ꯊꯥꯖꯗꯅ ꯑꯃꯗ ꯇꯝꯒꯦ ꯍꯥꯏꯔꯛꯑꯦ꯫ ꯑꯗꯨꯁꯨ ꯆꯠꯅꯤꯡꯕ ꯃꯇꯝꯗ ꯆꯠꯂꯤ꯫ ꯅꯣꯡꯃꯇꯗꯤ ꯃꯇꯝ ꯆꯥꯅ ꯆꯠꯂꯨ ꯀꯩꯗꯧꯕꯒꯦ?" ꯅꯨꯡꯁꯤ ꯁꯥꯎꯔꯤꯕ ꯑꯣꯏꯕꯅ ꯍꯦꯛꯇ ꯈꯨꯝꯂꯛꯏ, "ꯍꯣ, ꯑꯗꯨꯅꯅꯦ ꯅꯌꯥ ꯅꯨꯄꯥ ꯁꯦꯟꯅꯔꯤꯕ꯫ ꯑꯩꯅ ꯇ꯭ꯌꯨꯁꯟ ꯆꯠꯂꯤꯁꯤꯁꯨ ꯌꯥꯝ ꯇꯝꯅꯤꯡꯕꯒꯤ ꯅꯠꯇꯦꯀꯣ꯫ ꯅꯌꯥ ꯅꯨꯄꯥꯅ ꯁꯥꯟꯅꯔꯤꯕ ꯃꯐꯝꯗꯨꯒ ꯅꯛꯅꯕꯒꯤ ꯃꯥ ꯌꯦꯡꯕ ꯑꯣꯏꯅ ꯆꯠꯄꯒꯤ ꯋꯥꯅꯤ꯫ ꯑꯩ, ꯅꯪꯕꯨ ꯀꯔꯝꯕ ꯑꯉꯥꯡꯅꯣꯅꯦ? ꯏꯃꯥꯁꯤ ꯁꯥꯎꯔꯦ ꯍꯥꯏꯔꯗꯤ ꯈꯨꯝꯕꯗꯨ ꯈꯔ ꯂꯦꯞꯄ ꯌꯥꯗ꯭ꯔꯣ? ꯍꯥ? ꯅꯠꯇꯦ, ꯅꯪꯕꯨ ꯅꯨꯄꯥ ꯀꯣꯏꯕ ꯌꯥꯕ ꯃꯇꯝꯂ ꯍꯥꯏꯕꯅꯤꯗ꯫ ꯁꯦꯡꯅ ꯍꯥꯏꯌꯨ, ꯅꯨꯄꯥꯗꯣ ꯀꯅꯥꯅꯣ? ꯅꯠꯇ꯭ꯔꯗꯤ ꯅꯄꯥꯗ ꯇꯥꯛꯀꯅꯤ꯫" "ꯀꯥꯏꯗꯤ ꯀꯣꯏꯕꯅꯣ? ꯃꯁꯥ ꯈꯪꯗ ꯀꯣꯏꯔꯤꯅꯦ꯫" "ꯅꯨꯡꯁꯤ! ꯅꯨꯡꯁꯤ!" ꯊꯣꯏꯗꯨ ꯀꯧ ꯀꯧꯗꯨꯅ ꯆꯪꯉꯛꯏ꯫ ꯊꯕꯥꯅ, "ꯊꯣꯏ, ꯅꯪ ꯂꯥꯛꯑꯕ꯭ꯔꯥ?" ꯊꯣꯏꯅ, "ꯍꯣꯏ ꯃꯃꯥ꯫" "ꯆꯠꯂꯣ, ꯆꯠꯂꯣ, ꯄꯨꯡꯁꯦ ꯊꯦꯡꯉꯦ꯫" "ꯍꯣꯏ꯫" ꯊꯕꯥ ꯁꯥꯎꯅꯤꯡꯂꯕꯁꯨ ꯃꯆꯥꯒꯤ ꯇ꯭ꯌꯨꯁꯟ ꯊꯦꯡꯕꯗꯨꯗ ꯊꯣꯛꯈ꯭ꯔꯦ꯫ ꯊꯣꯏ ꯁꯣꯔ ꯁꯥꯡꯅ ꯍꯣꯟꯗꯣꯛꯏ꯫ "ꯅꯨꯡꯁꯤ, ꯅꯣꯏ ꯍꯦꯔꯣꯗꯨꯗꯤ ꯆꯠꯈ꯭ꯔꯦ, ꯑꯩꯒ ꯊꯦꯡꯅꯔꯛꯏ꯫" ꯅꯨꯡꯁꯤꯅ, "ꯍꯥ?" ꯅꯨꯡꯁꯤ ꯈꯪꯆꯦꯟ ꯆꯦꯟꯈꯤ꯫ "ꯅꯨꯡꯁꯤ, ꯉꯥꯏꯈꯨꯑꯣ!" ꯅꯨꯡꯁꯤ ꯑꯗꯨꯒ ꯇꯥꯗꯅ ꯆꯦꯟꯈꯤ꯫ ꯊꯣꯏꯅ ꯁꯥꯏꯀꯜꯗꯨ ꯏꯟꯊꯣꯔꯛꯏ꯫ ꯅꯨꯡꯁꯤꯅ ꯊꯣꯡꯒꯥꯜ ꯌꯧꯔꯛꯄꯗ ꯅꯣꯡꯊꯥꯡꯉꯥꯟꯕ ꯂꯩꯔꯝꯗ꯭ꯔꯦ, ꯎꯕꯁꯨ ꯐꯪꯗ꯭ꯔꯦ꯫ "ꯅꯨꯡꯁꯤ!" ꯅꯨꯡꯁꯤꯗꯨ ꯈꯣꯟꯖꯦꯜꯗꯨꯒꯤ ꯃꯥꯏꯀꯩꯗ ꯌꯦꯡꯂꯛꯏ꯫ ꯗꯅꯤꯌꯦꯜ ꯍꯧꯖꯤꯛ ꯐꯥꯎꯕ ꯂꯩꯔꯝꯂꯤ꯫ ꯅꯨꯡꯁꯤ ꯍꯩꯅꯗꯅ, "ꯑꯁ!" ꯊꯣꯏꯁꯨ ꯅꯣꯛꯂꯒ, "ꯊꯦꯡꯅꯔꯕꯣ? ꯊꯣꯏ!" ꯊꯣꯏ ꯃꯕꯨꯛ ꯄꯥꯏꯈꯩ ꯅꯣꯛꯂꯒ, "ꯑꯩꯅ ꯉꯥꯏꯈꯣ ꯍꯥꯏꯕꯗꯤ ꯇꯥꯗꯦꯅꯦ꯫ ꯅꯪ ꯍꯥꯏꯁꯤꯅꯤ꯫" ꯗꯦꯅꯤꯌꯦꯜꯅ, "ꯄꯨꯡꯁꯤ ꯊꯦꯡꯉꯦ, ꯆꯠꯂꯨꯗꯅ꯫" "ꯅꯪꯅ ꯇꯧ ꯀꯩ ꯂꯩꯒꯦ?" ꯗꯦꯅꯤꯌꯦꯜ ꯍꯥꯏꯐꯦꯠ ꯅꯣꯛꯏ꯫ ꯅꯨꯡꯁꯤ ꯁꯥꯎꯅꯤꯡꯅ ꯁꯥꯏꯀꯜꯗꯨ ꯇꯥꯛ ꯃꯨꯜꯂꯤ꯫ ꯊꯣꯏ ꯈꯪꯕꯨ ꯈꯪꯉꯤ꯫ ꯅꯨꯡꯁꯤ ꯁꯥꯏꯀꯜꯗ ꯀꯥꯈꯠꯇꯨꯅ ꯊꯧꯕ ꯍꯧꯔꯦ꯫ ꯊꯣꯏꯁꯨ ꯁꯠ ꯇꯣꯡꯈꯠꯂꯤ, ꯑꯗꯨꯒ ꯗꯦꯅꯤꯌꯦꯜꯗ ꯃꯤꯠꯆꯤ ꯈꯠꯆꯤꯜꯂꯤ꯫ ꯗꯦꯅꯤꯌꯦꯜꯅ, "ꯉꯥꯟꯕ, ꯅꯪꯅꯅꯤꯀꯣ ꯄꯨꯝꯅꯃꯛ꯫ ꯑꯩꯕꯨ ꯃꯩ ꯊꯤꯍꯟꯕꯁꯨ ꯅꯪꯅꯤ, ꯑꯗꯨꯒ ꯑꯩꯒꯤ ꯅꯨꯡꯁꯤꯅ ꯑꯩꯕꯨ ꯍꯪꯒꯣꯏꯔꯤꯕ꯫ ꯃꯁꯤ ꯄꯨꯝꯕ ꯅꯪꯒꯤ ꯃꯔꯝꯒꯤꯅꯤ, ꯅꯪꯒꯤ꯫ ꯅꯪꯕꯨ ꯃꯌꯥꯝ ꯃꯥꯡꯗ ꯏꯀꯥꯏ ꯐꯤꯔꯨꯛ ꯈꯨꯝꯍꯟꯗ꯭ꯔꯤꯉꯩ ꯑꯩꯒꯤ ꯊꯃꯣꯏꯁꯦ ꯄꯦꯜꯂꯔꯣꯏ꯫ ꯃꯩ ꯊꯤꯍꯟꯒꯅꯤ ꯑꯩꯅ ꯅꯪꯕꯨ꯫ ꯃꯗꯨ ꯉꯝꯗ꯭ꯔꯕꯗꯤ ꯑꯩ ꯗꯦꯅꯤꯌꯦꯜ ꯅꯠꯇ꯭ꯔꯕꯅꯤ꯫ ꯂꯥꯏꯁ꯭ꯔꯝ ꯗꯦꯅꯤꯌꯦꯜꯕꯨ ꯁꯤꯡꯅꯔꯕꯗꯤ ꯄꯨꯟꯁꯤꯗꯣ ꯀꯔꯤ ꯑꯣꯏꯅꯤ ꯈꯪꯂꯤꯕ ꯁꯥꯏ꯫" ꯑꯁꯤ ꯍꯥꯏꯔꯒ ꯀꯔꯦꯝꯅꯅ ꯅꯣꯛꯏ꯫ ꯑꯅꯤꯗꯨꯁꯨ ꯈꯠꯅ ꯈꯠꯅꯗꯅ ꯂꯥꯛꯏ꯫ "ꯅꯠꯇꯦ, ꯅꯪ ꯁꯣꯅꯣ ꯆꯨꯗꯦ ꯍꯥꯏꯕꯗꯤ ꯌꯥꯔꯣꯏꯀꯣ꯫ ꯀꯔꯦꯝꯒꯦ ꯍꯥꯏꯕ ꯅꯪ ꯍꯧꯗꯦ ꯍꯥꯏ ꯋꯥꯅꯦ꯫" ꯅꯨꯡꯁꯤꯅ ꯁꯧꯔꯥꯡꯅꯅ, "ꯌꯥꯔꯦ ꯅꯪ, ꯈꯪꯉꯦ ꯑꯩꯅ꯫ ꯑꯩꯗꯤ ꯙꯥꯉꯥꯟꯕ ꯑꯣꯏꯕ ꯅꯤꯡꯉꯤ, ꯑꯗꯨꯒꯗꯤ ꯍꯥꯄꯨꯗ ꯑꯣꯏ ꯂꯩꯔꯝꯃꯤ꯫" ꯊꯣꯏꯁꯨ ꯅꯣꯛꯇꯨꯅ, "ꯅꯠꯇꯦ, ꯄꯨꯡꯁꯨ ꯊꯦꯡꯖꯤꯜꯂꯛꯑꯦ, ꯑꯗꯨꯒ ꯅꯪꯗꯤ ꯅꯣꯏ ꯄꯂꯦꯝꯒ ꯈꯠꯅꯔꯒ ꯂꯩꯔꯝꯃꯤ ꯅꯠꯇ꯭ꯔꯥ? ꯅꯪꯗꯤ ꯇꯦꯟꯁꯟꯗꯨ ꯂꯩꯔꯗꯤ ꯇꯨꯏꯁꯟ ꯆꯠꯄ ꯑꯣꯏꯔꯣꯏ ꯈꯟꯕ, ꯑꯗꯨꯒꯤ ꯅꯣꯏ ꯍꯩꯔꯣꯛ ꯄꯜꯂꯗꯤ ꯂꯥꯛꯅꯤꯗꯅ, ꯑꯗꯨꯒꯤ ꯍꯥꯏꯔꯤꯕ꯫" "ꯑꯗꯨꯕꯨꯗꯤ ꯀꯩꯅꯣꯅꯦ?" ꯇꯨꯏꯁꯟ ꯃꯐꯝꯗꯨ ꯌꯧꯔꯗꯨꯅ ꯑꯅꯤꯗꯨ ꯆꯪꯉꯛꯏ꯫ ꯅꯨꯡꯁꯤꯅ, "May I come in, sir?" ꯇꯣꯝꯊꯤꯟꯅ, "ꯏꯕꯦꯝꯃ, ꯅꯣꯏ ꯑꯅꯤꯁꯤ ꯅꯣꯡꯃꯇ ꯉꯟꯅ ꯂꯥꯛꯇꯦ꯫ ꯍꯧꯔꯀꯥꯟꯗ ꯉꯥꯛꯇꯅꯤ ꯅꯣꯏꯅ ꯆꯪꯉꯛꯀꯗꯣꯏꯁꯦ꯫" ꯊꯣꯏꯅ, "ꯁꯔ, ꯍꯦꯛꯇ ꯌꯥꯗꯕ꯫" ꯑꯁꯤ ꯍꯥꯏꯔꯒ ꯅꯣꯛꯁꯤꯜꯂꯤ꯫ "ꯍꯣꯏ, ꯅꯪꯗꯤ?" ꯅꯨꯡꯁꯤꯅ, "ꯆꯞ ꯃꯥꯟꯅꯩꯌꯦ꯫" "ꯊꯕꯛꯀ ꯌꯥꯝ ꯁꯨꯍꯟꯕ꯭ꯔꯣ?" "ꯀꯥꯏꯗꯩꯅꯣꯗ ꯁꯔ, ꯑꯩꯈꯣꯏ ꯃꯃꯥꯗꯣ ꯄꯦꯔꯥꯂꯥꯏꯁꯤꯁ ꯇꯧꯗꯅ ꯂꯦꯡꯕ ꯌꯥꯗꯦ꯫ ꯑꯗꯨꯅ ꯑꯩꯅ ꯂꯣꯏꯅ ꯇꯧꯏ꯫ ꯆꯥꯛ ꯂꯣꯏꯔꯝꯃꯒ ꯂꯥꯛꯏꯅꯦ ꯁꯤꯐꯥꯎꯗ꯫" ꯊꯣꯏꯁꯨ ꯇꯞꯅ, "ꯅꯨꯡꯁꯤꯁꯦ ꯃꯄꯨꯟꯁꯤꯗ ꯅꯨꯡꯉꯥꯏꯕ ꯃꯁꯛ ꯈꯪꯖꯗ꯭ꯔꯕꯅꯤ꯫ ꯃꯔꯥꯏꯕꯛ ꯌꯥꯝꯅ ꯊꯤꯔꯕꯅꯤ꯫ ꯁꯤꯗꯒꯤ ꯍꯟꯈ꯭ꯔꯒ ꯃꯃꯥꯗꯣ ꯒꯨꯂꯤ ꯀꯩꯀꯥ ꯄꯤꯖꯔꯝꯂꯒ ꯁ꯭ꯀꯨꯜ ꯑꯃꯨꯛ ꯆꯠꯇꯣꯏꯕ꯫ ꯑꯗꯨ ꯍꯜꯂꯛꯂꯒ ꯌꯨꯝꯒꯤ ꯊꯕꯛ ꯑꯃꯨꯛ꯫" ꯑꯣꯟꯊꯣꯛꯅ ꯃꯥꯅ ꯍꯥꯏꯈ꯭ꯔꯕ ꯈꯗ꯭ꯔꯛ ꯍꯩꯕ ꯊꯣꯏ ꯅꯨꯡꯁꯤ ꯍꯥꯏꯅꯔꯤꯕꯅꯤ꯫ ꯊꯥꯖꯈ꯭ꯔꯦ ꯑꯣꯖꯥ ꯑꯄꯪꯕꯗꯨꯁꯨ ꯅꯨꯡꯉꯥꯏꯇꯅ ꯌꯦꯡꯂꯒ ꯍꯥꯏꯔꯛꯏ꯫ "ꯑꯣ, ꯐꯔꯦ ꯐꯔꯦ, ꯆꯪꯉꯣ ꯆꯪꯉꯣ꯫" ꯀꯗꯥꯏꯗꯒꯤ ꯇꯥꯔꯛꯄ ꯄꯤꯅꯣ ꯈꯪꯗꯦ ꯁꯤꯟꯊꯔꯛꯏ꯫ ꯑꯅꯤꯗꯨ ꯃꯈꯨꯠꯇꯨꯅ ꯁꯠ ꯁꯠ ꯇꯩꯊꯣꯛꯇꯨꯅ ꯆꯪꯉꯛꯏ꯫ ꯊꯥꯔꯤꯕ ꯕꯦꯟꯁꯇꯨꯗ ꯐꯝꯃꯤ꯫ ꯆꯟꯕꯤ ꯇꯞꯅ, "ꯌꯥꯕꯩ, ꯅꯣꯏꯅꯦ ꯍꯧꯖꯤꯛꯀꯤꯗꯣ?" ꯅꯨꯡꯁꯤꯅ, "ꯅꯪꯅ ꯃꯔꯣꯟ ꯑꯃ꯫" ꯊꯣꯏꯁꯨ ꯅꯣꯛꯃꯤ ꯅꯣꯛꯃꯤ, "ꯁꯤꯗꯤ ꯀꯩꯁꯨ ꯅꯠꯇꯦ, ꯇꯣꯏꯅ ꯇꯧꯕ ꯊꯕꯛꯅꯤ ꯑꯩꯈꯣꯏꯗꯤ ꯌꯨꯝꯗ꯫" ꯅꯨꯡꯁꯤꯁꯨ ꯅꯣꯛꯂꯒ, "ꯑꯣꯏꯅꯥꯒꯤ ꯊꯕꯛꯅꯤ ꯍꯥꯏꯖꯔꯤꯕ꯫ ꯑꯗꯨꯕꯨꯗꯤ ꯑꯣꯖꯥꯗ ꯂꯥꯏꯔꯤꯛ ꯊꯣꯡꯕ ꯉꯝꯂꯤꯕꯅꯤꯗꯅ꯫" "ꯌꯥꯔꯦ, ꯑꯗꯨꯒꯤ ꯑꯣꯖꯥꯗꯨꯗꯤ ꯌꯥꯝ ꯍꯩꯇꯕ, ꯑꯗꯨꯒꯤꯅꯦ꯫" "ꯊꯦꯡꯅꯔꯗꯤ ꯑꯃꯨꯛꯀ ꯅꯩꯁꯤꯗꯅ꯫" "ꯌꯥꯕꯖꯥꯠꯅꯤ, ꯑꯩꯁꯨ ꯌꯥꯎꯅꯤ꯫" "ꯍꯣꯏ, ꯍꯣꯏ, ꯄꯨꯕꯤꯒꯦ꯫" ꯑꯍꯨꯝꯗꯨꯒꯤ ꯋꯥꯔꯤꯗꯨ ꯂꯣꯏꯈꯤꯗ꯭ꯔꯦ꯫ ꯁꯨꯝ ꯇꯥꯛꯂꯤ ꯑꯣꯖꯥꯁꯨ꯫ ꯅꯨꯡꯁꯤ ꯄꯨꯡꯁꯨ ꯍꯥꯏꯐꯦꯠ ꯌꯦꯡꯉꯤ꯫ "ꯑꯁ, ꯄꯨꯡꯁꯤꯗꯤ!" ꯆꯟꯕꯤꯅ, "ꯀꯩꯗꯧꯔꯒꯦ?" ꯊꯣꯏꯅ, "ꯑꯌꯥ, ꯑꯁꯦꯡꯒꯤ ꯊꯦꯡꯉꯤꯁꯤꯗꯤ꯫ ꯑꯗꯨ ꯀꯩꯅꯣꯕ?" "ꯃꯦꯀꯞ ꯂꯩꯈꯤꯁꯦ ꯍꯥꯏꯕꯗꯣ꯫" "ꯑꯌꯥ, ꯀꯥꯎꯕꯨ ꯀꯥꯎꯔꯦ꯫ ꯑꯗꯣ ꯀꯃꯥꯏ ꯇꯧꯅꯤ? ꯍꯧꯖꯤꯛ ꯆꯠꯍꯧꯗ꯭ꯔꯗꯤ ꯁ꯭ꯀꯨꯜ ꯇꯥꯏꯃꯤꯡ ꯌꯧꯔꯛꯑꯅꯤꯌꯦ꯫" ꯅꯨꯡꯁꯤ ꯈꯨꯀꯥꯞꯄꯤ ꯀꯥꯞꯂꯒ, "ꯑꯩ ꯇꯧꯒꯦ ꯌꯦꯡꯉꯣ꯫" ꯑꯁꯤ ꯍꯥꯏꯔꯒ ꯐꯨꯛ ꯍꯧꯒꯠꯂꯤ꯫ "ꯁꯔ꯫" ꯇꯣꯝꯊꯤꯟꯅ, "ꯀꯩ ꯈꯪꯗ꯭ꯔꯦ? ꯍꯥꯏꯔꯣ, ꯍꯥꯏꯔꯣ꯫" ꯅꯨꯡꯁꯤ ꯌꯥꯝ ꯇꯞꯅꯒ ꯍꯥꯏꯔꯛꯏ꯫ "ꯁꯔ, ꯑꯩ ꯃꯃꯥꯗꯣ ꯍꯤꯗꯥꯛ ꯀꯩꯀꯥ ꯄꯤꯖꯗꯣꯏꯕ, ꯕꯕꯥꯁꯨ ꯂꯩꯍꯧꯗꯦ꯫ ꯑꯗꯣ ꯑꯩ ꯈꯔ ꯉꯟꯅ ꯆꯠꯆꯈꯤꯒꯦ, ꯁ꯭ꯀꯨꯜ ꯂꯥꯛꯄ ꯑꯃꯨꯛ ꯊꯦꯡꯅꯤꯅ ꯇꯧꯕꯅꯦ꯫" ꯇꯣꯝꯊꯤꯟ ꯉꯥꯏꯍꯥꯛ ꯈꯜꯂꯕ ꯃꯇꯨꯡ ꯇꯞꯅ ꯅꯨꯡꯉꯥꯏꯇꯅ ꯌꯦꯡꯂꯒ ꯍꯥꯏꯔꯛꯏ꯫ "ꯐꯔꯦ, ꯐꯔꯦ, ꯆꯠꯂꯣ, ꯆꯠꯂꯣ꯫ ꯑꯗꯣ ꯅꯪꯕꯨ ꯁꯥꯏꯀꯜꯗꯔꯣ?" "ꯎꯝ, ꯊꯣꯏ ꯏꯕꯥꯅꯤ ꯂꯥꯛꯃꯤꯟꯅꯕꯅꯦ꯫" "ꯑꯗꯨꯗꯤ ꯅꯣꯏ ꯑꯅꯤ ꯄꯨꯂꯞ ꯆꯠꯇꯣꯏꯔꯥ?" "ꯎꯝ, ꯆꯠꯂꯒꯦ ꯁꯔ꯫ ꯃꯇꯣꯝꯗ ꯂꯩꯍꯧꯔꯗꯤ ꯂꯥꯛꯄ ꯐꯔꯛ ꯑꯃꯨꯛ ꯇꯥꯔꯅꯤꯌꯦ ꯁꯔ꯫" ꯆꯟꯕꯤ ꯅꯣꯟꯊꯗꯨꯅ ꯊꯤꯛ ꯊꯤꯛ ꯅꯣꯛꯏ꯫ ꯑꯁꯨꯛ ꯃꯊꯣꯡ ꯆꯥꯗꯕ ꯑꯉꯥꯡꯁꯤꯒꯤ ꯇꯥꯏꯞꯇ ꯄꯪꯊꯈ꯭ꯔꯦ ꯑꯄꯪꯕ ꯑꯣꯖꯥꯗꯨ, ꯊꯥꯖꯈ꯭ꯔꯦ꯫ "ꯍꯣꯏ, ꯍꯣꯏ, ꯅꯣꯏ ꯑꯅꯤ ꯆꯠꯂꯣ, ꯃꯥ ꯑꯃꯨꯛ ꯅꯨꯡꯉꯥꯏꯔꯔꯣꯏ꯫" "ꯍꯣꯏ ꯁꯔ꯫" ꯇꯣꯝꯊꯤꯟ ꯈꯔ ꯆꯠꯊꯣꯛꯂꯒ ꯂꯦꯞꯄꯤ꯫ ꯆꯟꯕꯤ ꯇꯞꯅ, "ꯑꯗꯣ ꯑꯩꯒꯤꯁꯨ ꯂꯩꯔꯛꯎꯀꯣ, ꯍꯣꯔꯦꯟ ꯁ꯭ꯀꯨꯜꯗ ꯄꯨꯔꯛꯑꯣ꯫" ꯊꯣꯏꯅ, "ꯍꯣꯏ, ꯀꯩꯅꯣꯅꯦ, ꯅꯣꯏꯒ ꯆꯞ ꯃꯥꯟꯅꯕ ꯂꯩꯔꯛꯎꯀꯣ꯫" "ꯍꯣꯏꯗ, ꯍꯣꯏꯗ꯫" ꯑꯅꯤꯗꯨ ꯊꯣꯛꯂꯛꯏ, ꯁꯥꯏꯀꯜꯗꯨ ꯊꯧꯗꯨꯅ ꯂꯥꯛꯏ꯫ ꯔꯤꯇꯥꯅ, "ꯑꯩ, ꯅꯪꯕꯨ ꯁꯥꯟꯅꯕ ꯈꯔ ꯆꯠꯄ ꯌꯥꯗ꯭ꯔꯣ ꯍꯥ? ꯅꯤꯁꯥ ꯆꯥꯗꯅ ꯑꯗꯨꯝ ꯂꯩꯔꯒꯦ ꯍꯥꯏꯕ꯭ꯔꯣ? ꯐꯔꯣꯏꯗꯣꯔꯤꯕ ꯃꯆꯥꯅꯤ ꯅꯪ꯫" ꯗꯦꯅꯤꯌꯦꯜꯁꯤ ꯆꯨꯔꯨꯞ ꯌꯥꯝꯅ ꯊꯛꯏ, ꯌꯨꯁꯨ ꯊꯛꯏ, ꯌꯥꯝꯅ ꯉꯥꯎꯁꯤꯟꯅꯩ, ꯑꯣꯛꯇꯦ꯫ ꯑꯗꯨꯕꯨ ꯑꯇꯩ ꯑꯍꯦꯟꯕ ꯆꯤꯟꯖꯥꯛꯇꯤ ꯆꯥꯗꯦ꯫ ꯑꯣꯛꯇꯦ ꯍꯥꯏꯖꯔꯁꯨ ꯃꯥ ꯅꯨꯄꯤ ꯑꯉꯥꯡꯗ ꯀꯥꯔꯟ ꯇꯧꯕꯗꯤ ꯇꯧꯖꯗꯦ꯫ ꯃꯃꯥꯅ ꯁꯥꯟꯅꯕ ꯊꯋꯥꯏ ꯌꯥꯝꯅ ꯌꯥꯎꯏ꯫ ꯑꯗꯨꯕꯨ ꯗꯦꯅꯤꯌꯦꯜ ꯁꯥꯟꯅꯕ ꯄꯥꯝꯕ ꯃꯤ ꯅꯠꯇꯦ꯫ ꯃꯥꯗꯤ ꯗꯣꯛꯇꯔ ꯌꯥꯝꯅ ꯄꯥꯝꯖꯩ꯫ ꯂꯥꯏꯔꯤꯛꯁꯨ ꯑꯗꯨꯛꯀꯤ ꯃꯇꯤꯛ ꯍꯩꯅ ꯍꯧꯔꯛꯏ꯫ ꯃꯍꯥꯛ ꯑꯁꯨꯝꯅ ꯇꯧꯔꯝꯕ ꯅꯠꯇꯦ꯫ ꯕꯦꯡꯒ꯭ꯂꯣꯔꯗ ꯆꯠꯂꯝꯗꯥꯏꯗ ꯃꯄꯥꯅ ꯌꯥꯗꯕꯗꯒꯤ ꯆꯠꯈꯤꯗꯦ꯫ ꯃꯥꯒꯤ ꯑꯄꯥꯝꯕ ꯈꯪꯗ ꯁꯥꯟꯅꯍꯟꯈꯤ꯫ ꯃꯇꯝ ꯑꯗꯨꯗꯒꯤ ꯆꯥꯈꯤꯕ ꯅꯤꯁꯥꯅꯤ꯫ ꯗꯦꯅꯤꯌꯦꯜꯅ, "ꯁꯤ ꯀꯅꯥꯅ ꯊꯣꯛꯍꯟꯈꯤ? ꯑꯩꯒꯤ ꯑꯁꯤꯒꯨꯝꯕ ꯁꯛꯇꯝꯁꯤ ꯀꯅꯥꯅ ꯑꯣꯏꯍꯟꯈꯤ?" ꯔꯤꯇꯥꯅ, "ꯌꯦꯡꯅꯤꯡꯗꯦ꯫ ꯅꯪꯅ ꯗꯣꯛꯇꯔ ꯑꯣꯏꯔꯒ ꯀꯔꯤꯅꯣ ꯇꯧꯗꯣꯔꯤꯕꯁꯦ ꯍꯥ? ꯅꯪ ꯁꯥꯟꯅꯗꯕ ꯌꯥꯗꯕꯅꯦ꯫" "ꯃꯃꯥ꯫" "ꯀꯧꯔꯛꯀꯅꯨ꯫ ꯃꯃꯥ ꯃꯄꯥꯒꯤ ꯃꯥꯌꯣꯛꯇ ꯂꯩꯕ ꯅꯪꯗꯤ ꯑꯩꯒꯤ ꯏꯆꯥ ꯅꯠꯇꯦ꯫ ꯅꯃꯥ ꯅꯄꯥ ꯑꯩꯈꯣꯏꯅ ꯏꯀꯥꯏ ꯄꯤꯔꯨꯛ ꯈꯨꯝꯕꯗꯨ ꯅꯠꯇ꯭ꯔꯣ ꯅꯪꯅ ꯄꯥꯝꯂꯤꯕꯁꯦ? ꯍꯥꯏꯌꯣ, ꯅꯪꯕꯨ ꯆꯥꯎꯅꯕ ꯌꯣꯛꯂꯛꯄꯒꯤ ꯃꯍꯩꯔꯣ ꯑꯩꯈꯣꯏꯒꯤ ꯃꯥꯌꯣꯛꯇ ꯂꯦꯞꯂꯤꯕ?" "ꯃꯃꯥ, ꯑꯩꯒꯤ ꯑꯄꯥꯝꯕꯁꯨ ꯈꯪꯕꯤꯌꯣ꯫" "ꯇꯥꯅꯤꯡꯗꯦ꯫" "ꯃꯃꯥ ꯃꯄꯥꯅꯤ ꯉꯝꯃꯦ ꯍꯥꯏꯗꯨꯅ ꯅꯈꯣꯏꯒꯤ ꯑꯄꯥꯝꯕꯗ ꯆꯠꯀꯗꯕꯅꯤ ꯍꯥꯏꯕ ꯑꯩꯒꯤ ꯄꯨꯟꯁꯤꯕꯨ ꯀꯔꯤꯁꯨ ꯂꯩꯇꯅ ꯈꯟꯕ꯫ ꯑꯩꯒꯤꯁꯨ ꯄꯨꯟꯁꯤ ꯂꯩ, ꯏꯅꯤꯡ ꯇꯧꯕ ꯌꯥꯕꯒꯤ ꯄꯨꯟꯁꯤ꯫ ꯑꯩꯕꯨ ꯏꯅꯤꯡ ꯇꯝꯍꯜꯂꯣ꯫ ꯑꯩꯕꯨ ꯐꯥꯖꯤꯟꯗꯨꯅ ꯊꯝꯕꯤꯒꯅꯨ꯫ ꯏꯈꯣꯡ ꯏꯈꯨꯠꯁꯦ ꯊꯥꯗꯣꯛꯄꯤꯌꯣ꯫" "ꯑꯩ ꯅꯪꯒꯤ ꯋꯥ ꯑꯩ ꯈꯪꯗꯦ꯫ ꯑꯩꯈꯣꯏꯒꯤ ꯋꯥꯗꯤ ꯅꯪ ꯁꯥꯟꯅꯗꯕ ꯌꯥꯔꯣꯏ꯫" ꯑꯁꯤ ꯍꯥꯏꯔꯝꯂꯒ ꯊꯣꯛꯈꯤ꯫ ꯃꯆꯥꯒꯤ ꯋꯥ ꯀꯌꯥ ꯇꯥꯗꯕꯤꯗ ꯆꯠꯈꯤ꯫ ꯅꯣꯡꯊꯥꯉꯥꯟꯕ ꯍꯜꯂꯛꯄꯗ ꯃꯄꯥꯗꯨ ꯂꯦꯞꯇꯨꯅ ꯂꯩꯔꯝꯃꯤ꯫ ꯁꯅꯥꯇꯣꯝꯕ ꯁꯥꯎꯅ, "ꯑꯣꯏ, ꯅꯪ ꯀꯥꯏ ꯆꯠꯂꯨꯏ?" ꯅꯣꯡꯊꯥꯉꯥꯟꯕ ꯈꯨꯝꯗꯦ꯫ "ꯅꯆꯤꯟꯗꯨ ꯈꯨꯝꯃꯣ꯫" "ꯕꯕꯥ, ꯑꯩ ꯁꯥꯟꯅꯐꯝꯗ꯫" "ꯑꯣ, ꯅꯪ ꯑꯩꯕꯨ ꯁꯤꯡꯅꯔꯦ?" "ꯅꯠꯆꯗꯦ ꯕꯕꯥ꯫" "ꯅꯠꯇ꯭ꯔꯕꯗꯤ ꯀꯔꯤ?" "ꯕꯕꯥ, ꯑꯩ ꯁꯥꯟꯅꯕꯁꯦ ꯌꯥꯝ ꯄꯥꯝꯃꯦ꯫" "ꯌꯥꯗꯦ, ꯅꯪ ꯁꯥꯟꯅꯕ ꯄꯥꯝꯕ ꯌꯥꯗꯦ꯫" "ꯕꯕꯥ꯫" ꯏꯕꯦꯝꯍꯜꯁꯨ ꯊꯣꯛꯂꯛꯑꯝꯃꯤ꯫ "ꯊꯣꯏꯕ, ꯅꯪꯅ ꯑꯁꯨꯛ ꯌꯥꯝꯅ ꯂꯝ ꯍꯦꯜꯂꯤꯁꯤ ꯀꯩꯒꯤꯅꯣ?" "ꯃꯃꯥ꯫" "ꯊꯣꯏꯕ, ꯃꯃꯥ ꯈꯪꯉꯤꯅꯦ, ꯏꯆꯥꯅ ꯁꯥꯟꯅꯕ ꯀꯌꯥꯃꯨꯛ ꯄꯥꯝꯖꯒꯦ ꯍꯥꯏꯕ꯫ ꯑꯗꯨꯕꯨ꯫" ꯁꯅꯥꯇꯣꯝꯕ ꯁꯥꯎꯅ, "ꯑꯣꯍꯦ, ꯌꯦꯡꯅꯤꯡꯗꯦ!" ꯁꯣꯝꯗꯅ ꯃꯦꯀꯞ ꯂꯩꯕ ꯑꯅꯤꯗꯨ ꯂꯩꯔꯒ ꯊꯣꯔꯛꯏ꯫ "ꯑꯌꯣ!" ꯅꯨꯄꯥꯗꯨꯅ, "ꯁꯣꯔꯤ꯫" ꯊꯣꯏꯅ, "ꯍꯦ, ꯅꯪꯒꯤꯗꯣ ꯃꯤ ꯎꯁꯤꯠꯇ꯭ꯔꯤꯔꯥ?